ꯁꯥꯎꯈꯤꯅꯨꯅꯦ ꯅꯪ, ꯇꯞꯊꯈꯣꯅꯦ ꯅꯪ, ꯁꯨꯒꯠꯀꯅꯨ ꯅꯪ, ꯄꯩꯊꯣꯛꯈꯤꯅꯨ ꯅꯪ꯫ ꯂꯩꯁꯥꯕꯤ ꯄꯥꯈꯪꯒꯤ ꯅꯨꯡꯁꯤꯅꯕꯩ ꯋꯥꯔꯤꯅꯤ, ꯁꯪꯒꯣꯏ ꯂꯨꯈꯣꯏ ꯇꯦꯛꯅꯕꯒꯤ ꯂꯨꯍꯣꯡꯕꯒꯤ ꯃꯇꯥꯡꯅꯤ꯫ ꯃꯤꯒꯤ ꯋꯥꯔꯤꯗ ꯀꯥꯟꯅꯗꯕꯗ ꯃꯤ ꯋꯥ ꯉꯥꯡꯅꯕ ꯃꯇꯝ ꯃꯥꯡꯍꯟꯕ, ꯀꯅꯥꯒ ꯀꯅꯥꯒ ꯂꯨꯍꯣꯡꯗꯧꯔꯤꯕ? ꯃꯤꯒꯤꯗꯃꯛꯇ ꯑꯩꯈꯣꯏꯅ ꯈꯟꯕꯤꯗꯧꯔꯤꯕ꯫ ꯑꯋꯥꯠꯄ ꯂꯩ꯫ ꯄꯨꯟꯁꯤꯅꯤ ꯑꯩꯈꯣꯏꯒꯤ, ꯃꯄꯣꯛꯅꯤ ꯑꯩꯈꯣꯏꯒꯤ, ꯄꯨꯟꯁꯤꯅꯤ ꯑꯩꯈꯣꯏꯒꯤ, ꯅꯨꯡꯉꯥꯏꯕꯅ ꯊꯜꯂꯕ ꯃꯄꯣꯛꯅꯤ ꯑꯩꯈꯣꯏꯒꯤ, ꯑꯋꯥꯠꯄ ꯂꯩꯇ꯭ꯔꯕ꯫ ꯆꯥꯒꯅꯤ, ꯁꯦꯠꯀꯅꯤ, ꯀꯣꯏꯒꯅꯤ, ꯆꯠꯀꯅꯤ, ꯐꯖꯕꯗ ꯈꯟꯒꯅꯤ, ꯑꯄꯥꯝꯕꯗ ꯂꯧꯒꯅꯤ꯫ ꯅꯨꯡꯉꯥꯏꯔꯣ, ꯅꯨꯡꯉꯥꯏꯔꯣ, ꯅꯄꯥꯟ ꯐꯔꯤꯉꯩ ꯅꯨꯡꯉꯥꯏꯍꯧꯔꯣ꯫ ꯉꯧꯈꯥꯏꯔꯣ, ꯉꯧꯈꯥꯏꯔꯣ, ꯅꯄꯥꯟ ꯐꯔꯤꯉꯩ ꯉꯧꯈꯥꯏꯍꯧꯔꯣ꯫ ꯄꯤꯈ꯭ꯔꯦꯁꯨ ꯍꯥꯏꯒꯦ ꯍꯥꯏꯖꯁꯅꯨ, ꯑꯩꯅ ꯑꯣꯖꯥꯕꯨ ꯌꯥꯝꯅ ꯅꯨꯡꯁꯤꯖꯩꯌꯦ꯫ ꯆꯝꯖꯔ ꯅꯍꯥꯛꯀꯤ ꯅꯋꯣꯡ ꯅꯇꯧꯁꯦ ꯑꯩꯒꯤ ꯄꯨꯛꯅꯤꯡꯁꯦ ꯌꯥꯝꯅ ꯈꯣꯏꯗꯥꯖꯩ꯫ ꯆꯝꯖꯔ ꯅꯍꯥꯛꯀꯤ ꯅꯨꯡꯁꯤ ꯅꯇꯧꯁꯦ ꯑꯩꯒꯤ ꯄꯨꯛꯅꯤꯡꯁꯦ ꯌꯥꯝꯅ ꯈꯣꯏꯗꯥꯖꯩ꯫ ꯃꯤꯄꯨꯝ ꯈꯨꯗꯤꯡꯅ ꯑꯩꯕꯨ ꯅꯣꯛꯅꯒꯦ ꯅꯣꯛꯅꯖꯔꯁꯅꯨ꯫ ꯃꯤꯄꯨꯝ ꯈꯨꯗꯤꯡꯅ ꯑꯩꯕꯨ ꯉꯥꯎꯔꯦꯁꯨ ꯍꯥꯏꯒꯦ ꯍꯥꯏꯖꯁꯅꯨ꯫ Bullet, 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 bullet. ꯅꯣꯡꯃꯩ ꯕꯨꯂꯦꯠꯅꯤ ꯑꯩꯅ ꯅꯍꯥꯛꯀꯤ꯫ Bullet, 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 bullet. Bullet, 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 bullet. Bullet, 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 bullet. ꯌꯥꯔꯦ, ꯅꯪꯁꯨ ꯈꯔ ꯆꯣꯡꯉꯗꯤ꯫ ꯑꯩꯕꯣ꯫ ꯏꯀꯥꯏꯍꯦ꯫ ꯑꯩꯗꯤ ꯏꯀꯥꯏꯕꯤꯗꯦ꯫ ꯑꯗꯨ ꯊꯝꯕ, ꯅꯪꯒꯤ ꯗꯥꯛꯇꯔ ꯇꯝꯕꯗꯩꯔ ꯀꯩꯅꯣ ꯈꯪꯗꯦ, ꯅꯁꯛꯁꯦ ꯁꯨꯝ ꯐꯖꯊꯣꯔꯛꯄ ꯋꯥꯅꯤ꯫ ꯅꯠꯇ꯭ꯔꯅꯦ, ꯃꯣꯙꯨ? ꯐꯖꯩꯕꯨ, ꯏꯕꯥꯏ꯫ ꯅꯈꯣꯏꯒꯤꯁꯦ ꯑꯩ ꯅꯨꯄꯤꯅꯦꯅ ꯎꯁꯤꯠꯇ꯭ꯔꯤꯔꯥ, ꯍꯥ? ꯑꯦ, ꯏꯄꯥ, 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 ꯑꯗꯨꯝꯅꯒ ꯈꯟꯕꯤꯅꯨꯀꯣ꯫ ꯍꯥꯏꯁꯨ ꯍꯥꯏꯅꯤ ꯊꯕ, ꯅꯪꯅꯒ ꯑꯩꯈꯣꯏ ꯏꯃꯨꯡꯒꯤ ꯃꯧ ꯑꯣꯏꯔꯗꯤ, ꯅꯪꯅꯒ ꯏꯁꯤꯡ ꯆꯥꯏꯊꯦꯟ ꯑꯃ ꯄꯨꯊꯣꯔꯛꯑꯒ ꯑꯩꯅ ꯊꯕꯛ ꯋꯥꯅ ꯍꯜꯂꯛꯄꯗ ꯀꯥ, ꯀꯥ, ꯀꯥ ꯍꯥꯏꯅ ꯊꯛꯊꯔꯗꯤ꯫ ꯏꯕꯥꯏ, ꯌꯥꯝ ꯅꯨꯡꯉꯥꯏꯇꯦ, ꯏꯕꯥꯏ꯫ ꯅꯨꯡꯉꯥꯏꯈꯤꯗ꯭ꯔꯦ ꯀꯩꯅꯣ? ꯌꯥꯝ ꯅꯨꯡꯉꯥꯏꯇꯦ, ꯏꯕꯥꯏ, ꯅꯪꯕꯣ꯫ ꯍꯩ, ꯂꯩꯀꯥꯏꯒꯤ ꯅꯆꯜ ꯅꯆꯦꯗ ꯑꯗꯨꯒꯨꯝꯕ ꯎꯁꯤꯠꯇꯕ ꯋꯥꯉꯥꯡ ꯁꯉꯥꯡ, ꯆꯥꯎꯈꯠꯇꯕ ꯃꯆꯥ꯫ ꯍꯩ, ꯊꯕ! ꯊꯕ! ꯑꯁ, ꯀꯃꯥꯏ ꯍꯥꯏꯗꯣꯏꯅꯣ ꯁꯤꯕꯣ? ꯑꯁꯨꯛ ꯐꯖꯅ ꯍꯥꯏꯕꯁꯤꯗꯤ ꯌꯥꯗ꯭ꯔꯁꯤꯅꯗꯤ꯫ ꯑꯗꯨ ꯊꯕ, ꯅꯪꯅ ꯑꯩꯈꯣꯏ ꯏꯃꯨꯡꯗꯒꯤ ꯁꯅꯥ ꯂꯨꯄꯥ ꯄꯣꯠ ꯆꯩ ꯂꯣꯏ ꯄꯨꯖꯈꯣ ꯌꯥꯅꯤ꯫ ꯑꯗꯨꯒ ꯖꯨꯒꯦꯁꯣꯔ ꯑꯩꯒꯤ ꯊꯃꯣꯏꯕꯨꯗꯤ ꯍꯨꯗꯨꯅ ꯄꯨꯈꯤꯅꯨꯀꯣ꯫ ꯊꯕ! ꯑꯁ, ꯑꯁ, ꯑꯌꯥ, ꯁꯤꯗꯤ ꯀꯔꯤ? ꯌꯥꯔꯦ, ꯖꯒꯣꯏꯗꯣ ꯂꯦꯞꯄ ꯌꯥꯔꯦ꯫ ꯉꯁꯤꯁꯦ ꯑꯣꯖꯥꯒꯤ ꯅꯨꯃꯤꯠꯅꯤ꯫ ꯖꯒꯣꯏ ꯁꯥꯔ ꯂꯩꯒꯗꯕ ꯃꯇꯝ ꯅꯠꯇꯦ꯫ ꯑꯣꯖꯥꯗ ꯍꯥꯟꯅ ꯕꯣꯔ ꯅꯤꯔꯨꯁꯤ ꯂꯥꯎꯅꯦ꯫ ꯑꯣ, ꯌꯥꯏꯌꯦ, ꯌꯥꯏꯌꯦ꯫ ꯍꯥꯟꯅ ꯅꯤꯔꯨꯁꯤ ꯂꯥꯎ꯫ ꯃꯌꯥꯝ ꯑꯍꯧꯕ ꯈꯨꯕꯥꯛ ꯑꯃꯇ ꯈꯨꯝꯃꯤꯟꯅꯁꯦ꯫ ꯊꯥꯒꯠꯆꯔꯤ꯫